ꯃꯅꯤꯄꯨꯔꯤ ꯋꯥꯔꯤ ꯄꯥꯝꯕꯤ ꯆꯦꯅꯦꯜꯗ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯊꯋꯥꯏ ꯀꯧꯊꯣꯛꯄ꯫ ꯍꯣꯔꯔ ꯁ꯭ꯇꯣꯔꯤꯁꯤ ꯉꯥꯏꯍꯥꯛ ꯑꯃꯨꯛ ꯇꯥꯃꯤꯟꯅꯔꯁꯤ꯫ ꯖꯤꯇꯦꯟ ꯑꯃꯁꯨꯡ ꯁꯅꯥꯔꯩ ꯌꯨꯝ ꯄꯥꯜꯂꯛꯄ ꯆꯍꯤ 3 ꯃꯄꯨꯡ ꯐꯥꯔꯕꯁꯨ ꯃꯃꯤꯠꯇ ꯃꯆꯥ ꯑꯃꯠꯇ ꯎꯕ ꯐꯪꯗꯕꯒꯤ ꯋꯥꯍꯧ ꯑꯁꯤꯗ ꯃꯈꯣꯏꯒꯤ ꯏꯃꯨꯡꯗꯣ ꯃꯊꯥ ꯐꯖꯅ ꯁꯥꯔꯦ꯫ ꯏꯁꯧꯁꯨ ꯐꯖꯅ ꯂꯥꯡꯉꯤ꯫ ꯃꯔꯨꯑꯣꯏꯅ ꯖꯤꯇꯦꯟꯒꯤ ꯃꯃꯥ ꯏꯕꯦꯝꯃ ꯂꯟꯗꯣꯅꯤ ꯁꯥꯒꯩ ꯃꯨꯠꯂꯗꯔꯥ ꯍꯥꯏꯕꯒꯤ ꯋꯥꯈꯜ ꯑꯁꯤꯗ ꯉꯥꯏꯍꯥꯛ ꯂꯩꯇꯅ ꯃꯃꯧ ꯅꯨꯄꯤꯒꯤ ꯑꯀꯥꯏꯕ ꯈꯣꯡꯊꯥꯡ ꯀꯌꯥ ꯌꯦꯡꯗꯨꯅ ꯈꯠꯅꯕ ꯍꯦꯛꯇ ꯍꯧꯏ꯫ ꯖꯤꯇꯦꯟꯅ ꯄꯨꯝꯅꯃꯛꯁꯦ ꯃꯈꯣꯏꯒꯤ ꯂꯥꯏꯕꯛꯇ ꯇꯝꯂꯝꯕꯅꯤ, ꯃꯍꯥꯛꯀꯤꯁꯨ ꯁꯅꯥꯔꯩꯒꯤꯁꯨ ꯀꯔꯤꯃꯠꯇ ꯑꯁꯣꯏꯕ ꯂꯩꯇꯦ ꯍꯥꯏꯗꯨꯅ ꯗꯣꯛꯇꯔꯅ ꯍꯥꯏꯔꯛꯏ ꯍꯥꯏꯗꯨꯅ ꯃꯃꯥ ꯏꯕꯦꯝꯃꯗ ꯒ꯭ꯌꯥꯟ ꯇꯥꯅꯅꯕ ꯍꯦꯛ ꯐꯖꯅ ꯍꯥꯏꯖꯔꯕꯅꯤ꯫ ꯃꯅꯤꯄꯨꯔ ꯑꯁꯤꯗ ꯃꯈꯣꯏꯅ ꯈꯨꯔꯨꯝꯗꯕ ꯂꯥꯏꯐꯝ ꯂꯩꯔꯝꯂꯔꯣꯏ꯫ ꯅꯣꯡꯃ ꯖꯤꯇꯦꯟꯒꯤ ꯃꯃꯥ ꯏꯕꯦꯝꯃ ꯂꯟꯗꯣꯅꯤꯗꯣ ꯄꯔꯞ ꯄꯔꯞ ꯆꯪꯂꯛꯇꯨꯅ ꯍꯥꯏꯔꯦ, "ꯏꯕꯨꯡꯉꯣ, ꯁꯅꯥꯔꯩ, ꯁꯅꯥꯔꯩ!" ꯁꯅꯥꯔꯩꯗꯣ ꯄꯔꯞ ꯄꯔꯞ ꯊꯣꯛꯂꯛꯏ꯫ "ꯏꯃꯥ, ꯀꯩꯗꯧꯔꯒꯦ?" "ꯍꯩ, ꯋꯥ ꯑꯃ ꯇꯥꯟꯅꯗꯕ ꯌꯥꯗ꯭ꯔꯦ꯫ ꯏꯕꯨꯡꯉꯣꯗꯤ ꯂꯩꯕ꯭ꯔꯥ?" "ꯂꯩꯇꯦ, ꯊꯕꯛ ꯆꯠꯊꯣꯛꯈꯤ, ꯏꯃꯥ꯫" "ꯐꯔꯦ, ꯑꯗꯨꯗꯤ ꯍꯣꯔꯦꯟ ꯂꯥꯛꯂꯒ ꯃꯉꯣꯟꯗ ꯇꯝꯃꯨ꯫ ꯊꯧꯕꯥꯜ ꯃꯣꯏꯖꯤꯡꯗ ꯍꯟꯗꯛꯇ ꯅꯧꯅ ꯃꯆꯤꯟ ꯇꯨꯝꯈꯠꯂꯛꯄ ꯑꯃꯥꯏꯕ ꯑꯃ ꯐꯥꯎꯒꯠꯂꯛꯏꯌꯦ꯫ ꯃꯍꯥꯛꯇꯤ ꯃꯃꯤꯠꯇ ꯃꯆꯥ ꯎꯗꯕ ꯀꯌꯥꯁꯨ ꯃꯍꯥꯛꯅ ꯎꯍꯟꯕ ꯉꯝꯃꯤ ꯍꯥꯏꯅꯔꯤꯅꯦ꯫ ꯏꯕꯨꯡꯉꯣꯗꯣ ꯈꯔ ꯇꯝꯃꯨꯀꯣ, ꯍꯌꯦꯡꯃꯛ ꯆꯠꯀꯗꯕꯅꯤ꯫" ꯁꯅꯥꯔꯩꯅ ꯄꯥꯎ ꯑꯗꯣ ꯖꯤꯇꯦꯟ ꯍꯜꯂꯛꯄ ꯃꯇꯝꯗ ꯇꯝꯃꯤ꯫ ꯑꯗꯨꯕꯨ ꯖꯤꯇꯦꯟ ꯁꯨꯡꯊꯥ ꯊꯥꯖꯗ꯭ꯔꯦ, ꯌꯥꯗ꯭ꯔꯦ꯫ ꯖꯤꯇꯦꯟꯒ ꯃꯃꯥꯒ ꯁꯥꯒꯩ ꯑꯁꯦ ꯃꯨꯠꯄ ꯌꯥꯔꯣꯏ ꯍꯥꯏꯕꯒꯤ ꯋꯥꯍꯧꯗ ꯑꯀꯟꯕ ꯑꯋꯥꯏ ꯑꯈꯨꯝ ꯇꯧꯅꯔꯦ꯫ ꯃꯃꯩꯊꯪꯗ ꯖꯤꯇꯦꯟꯅ, "ꯑꯩꯗꯤ ꯆꯠꯂꯣꯏ, ꯆꯠꯀꯦ ꯍꯥꯏꯔꯕꯁꯨ ꯅꯃꯧ ꯅꯨꯄꯤ ꯁꯅꯥꯔꯩꯒ ꯆꯠꯂꯨꯆꯣ" ꯍꯥꯏꯗꯨꯅ ꯖꯤꯇꯦꯟꯗꯣ ꯂꯩꯊꯣꯛꯈ꯭ꯔꯦ꯫ ꯂꯟꯗꯣꯅꯤꯅ ꯅꯝꯗꯨꯅ ꯃꯍꯥꯛꯀꯤ ꯃꯃꯧ ꯅꯨꯄꯤ ꯁꯅꯥꯔꯩꯕꯨ ꯃꯥꯏꯕ ꯑꯗꯨꯒꯤ ꯌꯨꯝꯗ ꯄꯨꯔꯛꯂꯦ꯫ ꯃꯥꯏꯕ ꯑꯗꯨꯅ, "ꯑꯩꯍꯥꯛꯀꯤ ꯃꯪꯇꯥꯛꯅꯤ, ꯃꯁꯦ ꯅꯨꯃꯤꯠ 7ꯅꯤ ꯆꯥꯎ" ꯍꯥꯏꯗꯨꯅ ꯍꯤꯗꯥꯛ ꯑꯃ ꯄꯤꯔꯛꯏ꯫ ꯑꯀꯟꯕ ꯃꯟꯇ꯭ꯔꯒ ꯂꯣꯏꯅꯔꯕ ꯍꯤꯗꯥꯛꯇꯣ ꯅꯨꯃꯤꯠ ꯊꯣꯛꯇ꯭ꯔꯤꯉꯩ ꯅꯨꯃꯤꯠ ꯈꯨꯗꯤꯡꯒꯤ ꯅꯨꯃꯤꯠ 7ꯅꯤꯁꯦ ꯆꯥꯒꯗꯕꯅꯤ ꯍꯥꯏꯗꯨꯅ ꯇꯥꯛꯂꯛꯂꯕꯗ, ꯁꯅꯥꯔꯩꯗꯣ ꯍꯔꯥꯎ ꯍꯔꯥꯎꯅ ꯃꯅꯦꯝꯕꯣꯛꯀ ꯂꯣꯏꯅꯅ ꯌꯨꯝꯗ ꯍꯜꯂꯛꯂꯝꯃꯤ꯫ ꯅꯨꯃꯤꯠ 7ꯅꯤ ꯑꯁꯦ ꯁꯅꯥꯔꯩꯒꯤ ꯃꯅꯦꯝꯕꯣꯛ ꯂꯟꯗꯣꯅꯤꯅ ꯑꯌꯨꯛ ꯉꯟꯅ ꯉꯟꯅ ꯅꯨꯃꯤꯠ ꯊꯣꯛꯇ꯭ꯔꯤꯉꯩꯗ ꯍꯧꯗꯣꯛꯇꯨꯅ ꯁꯅꯥꯔꯩꯕꯨ ꯍꯤꯗꯥꯛ ꯑꯗꯣ ꯄꯤꯖꯔꯝꯃꯤ꯫ ꯇꯧꯔꯤꯕ ꯃꯇꯧ ꯑꯗꯨꯗ ꯖꯤꯇꯦꯟꯅꯗꯤ ꯑꯣꯏꯁꯨ ꯑꯣꯏꯔꯣꯏꯗꯕꯗ ꯍꯥꯏꯗꯨꯅ ꯊꯧ ꯀꯌꯥ ꯁꯥꯔꯨꯗꯦ꯫ ꯅꯨꯃꯤꯠ 7ꯅꯤ ꯍꯤꯗꯥꯛ ꯑꯗꯣ ꯆꯥꯕ ꯂꯣꯏꯔꯒ ꯃꯥꯏꯕ ꯑꯗꯨꯒꯤ ꯃꯅꯥꯛꯇ ꯑꯃꯨꯛ ꯆꯠꯂꯝꯃꯤ꯫ ꯖꯤꯇꯦꯟꯅꯗꯤ, "ꯏꯃꯥ, ꯅꯈꯣꯏꯅ ꯇꯧꯔꯤꯕꯗꯣ ꯑꯔꯦꯝꯕꯗ ꯄꯩꯁꯥ ꯃꯥꯡꯍꯜꯂꯤꯕꯅꯤꯀꯣ, ꯑꯣꯏꯁꯨ ꯑꯣꯏꯔꯣꯏꯗꯕꯗ꯫ ꯍꯟꯗꯛ ꯅꯨꯃꯤꯠ 7ꯅꯤ ꯆꯥꯒꯗꯧꯔꯤꯕ ꯍꯤꯗꯥꯛ ꯑꯁꯤꯅ ꯑꯃꯨꯛ ꯅꯨꯃꯤꯠ ꯆꯪꯈ꯭ꯔꯕ ꯃꯇꯨꯡꯗ ꯆꯥꯒꯗꯕꯅꯤ꯫ ꯃꯁꯤꯒ ꯆꯥꯔꯕꯗꯤ ꯁꯣꯏꯗꯅ ꯑꯉꯥꯡ ꯑꯣꯏꯕ ꯉꯝꯂꯒꯅꯤ" ꯍꯥꯏꯗꯨꯅ ꯃꯥꯏꯕ ꯑꯗꯨꯅ ꯑꯆꯦꯠꯄ ꯊꯥꯖꯕ ꯑꯃꯒ ꯂꯣꯏꯅꯅ ꯍꯥꯏꯔꯛꯂꯝꯃꯤ꯫ ꯍꯥꯏꯕꯒ ꯇꯧꯕꯒ ꯊꯥ ꯑꯃꯒꯤ ꯃꯇꯨꯡꯗꯗꯤ ꯁꯅꯥꯔꯩꯗꯣ ꯈꯣꯡꯀꯥꯞ ꯂꯦꯞꯈ꯭ꯔꯦ꯫ ꯃꯇꯧ ꯑꯗꯨꯗ ꯑꯉꯛꯄꯒ ꯂꯣꯏꯅꯅ ꯁꯅꯥꯔꯩ ꯑꯃꯗꯤ ꯁꯅꯥꯔꯩꯒꯤ ꯃꯅꯦꯝꯕꯣꯛ ꯑꯗꯨꯗꯤ ꯍꯔꯥꯎꯕꯅ ꯂꯣꯏꯔꯦ꯫ ꯑꯗꯨꯕꯨ ꯖꯤꯇꯦꯟꯗꯤ ꯃꯄꯨꯛꯅꯤꯡꯗ ꯏꯊꯥ ꯊꯥꯖꯕ ꯉꯝꯗ꯭ꯔꯤ, ꯆꯤꯡꯅꯕ ꯑꯃ ꯐꯥꯎꯔꯛꯂꯤ꯫ ꯁꯅꯥꯔꯩ ꯑꯃꯗꯤ ꯃꯅꯦꯝꯕꯣꯛ ꯂꯟꯗꯣꯅꯤꯒꯤ ꯋꯥꯈꯜꯅ ꯈꯔ ꯏꯪꯕ, ꯁꯥꯟꯇꯤ ꯑꯣꯏꯅ ꯃꯃꯧ ꯅꯨꯄꯤꯕꯨ ꯂꯨꯅ ꯇꯧꯕ ꯃꯑꯣꯡ ꯑꯗꯨꯗꯗꯤ ꯁꯅꯥꯔꯩꯗꯣ ꯍꯔꯥꯎꯖꯔꯝꯃꯤ꯫ ꯑꯗꯨꯕꯨ ꯖꯤꯇꯦꯟꯅꯗꯤ ꯃꯗꯣ ꯄꯨꯝꯅꯃꯛꯇꯣ ꯊꯥꯖꯕ ꯉꯝꯗꯗꯨꯅ ꯏ ꯇꯦꯁ ꯇꯧꯁꯤ ꯍꯥꯏꯕꯒꯤ ꯋꯥꯍꯧꯗ ꯏꯃꯨꯡ ꯑꯗꯨꯗ ꯑꯃꯨꯛ ꯁꯥꯟꯇꯤ ꯂꯩꯍꯟꯗꯔꯦ꯫ ꯃꯇꯝ ꯆꯥꯅ ꯌꯨꯝꯗ ꯍꯟꯖꯤꯜꯂꯛꯇꯕ, ꯍꯜꯂꯛꯂꯕꯁꯨ ꯈꯠꯅꯕ ꯍꯧꯕ, ꯏꯁꯧ ꯄꯪꯂꯥꯡꯗ ꯂꯥꯡꯕ, ꯁꯅꯥꯔꯩꯕꯨ ꯑꯣꯛꯇꯕꯤꯅꯤ, ꯅꯄꯥꯝ ꯆꯠꯈ꯭ꯔꯣ ꯍꯥꯏꯕꯅꯆꯤꯡꯕ ꯑꯀꯟ ꯑꯀꯟꯕ ꯋꯥꯍꯩ ꯀꯌꯥ ꯍꯥꯏꯗꯨꯅ ꯈꯠꯅꯔꯝꯃꯤ꯫ ꯁꯅꯥꯔꯩꯅꯁꯨ, "ꯑꯩꯅ ꯅꯥꯎ ꯄꯨꯔꯤꯕꯁꯦ ꯅꯪꯒꯤ ꯅꯆꯥꯅꯤ, ꯑꯩ ꯑꯣꯛꯇꯕꯤ ꯅꯠꯇꯦ"꯫ ꯑꯁꯨꯝꯅ ꯃꯅꯦꯝꯕꯣꯛꯀ ꯃꯥꯒ ꯑꯃ ꯃꯤꯆꯪ ꯑꯣꯏꯗꯨꯅ ꯌꯨꯝ ꯑꯗꯨꯗ ꯈꯠꯅ ꯁꯥꯎꯅ ꯇꯧꯗꯨꯅ ꯅꯣꯡꯃ ꯅꯣꯡꯃ ꯍꯧꯈꯤꯕꯅ ꯁꯅꯥꯔꯩ ꯉꯁꯤꯗꯤ ꯊꯥ 9 ꯍꯥꯏꯖꯤꯜꯂꯛꯂꯦ꯫ ꯑꯉꯥꯡꯗꯣ ꯇꯥꯏꯕꯪ ꯐꯥꯎꯔꯛꯂꯦ꯫ ꯁꯅꯥꯔꯩ ꯑꯃꯗꯤ ꯃꯅꯦꯝꯕꯣꯛ ꯂꯣꯏꯅꯅ ꯄꯨꯝꯅꯃꯛꯅ ꯍꯔꯥꯎꯕ ꯐꯣꯡꯗꯣꯛꯂꯕꯁꯨ ꯖꯤꯇꯦꯟꯗꯤ ꯃꯥꯏꯊꯣꯡꯗ ꯃꯣꯃꯣꯟ ꯃꯤꯅꯣꯛ ꯑꯃꯠꯇ ꯇꯝꯗꯦ꯫ ꯑꯉꯥꯡꯗꯣ ꯁꯣꯁꯇꯤ ꯄꯨꯖꯥ ꯂꯣꯏꯈ꯭ꯔꯕ ꯃꯇꯨꯡ ꯅꯣꯡꯃ ꯖꯤꯇꯦꯟꯅ ꯑꯉꯥꯡ ꯑꯗꯨꯗ ꯃꯨꯟꯅ ꯌꯦꯡꯂꯒ ꯁꯅꯥꯔꯩꯗ ꯍꯥꯏꯔꯛꯏ, "ꯑꯩꯁꯨ ꯀꯨꯆꯨ ꯃꯨꯗꯦ, ꯅꯪꯁꯨ ꯀꯨꯆꯨ ꯃꯨꯗꯦ, ꯑꯉꯥꯡ ꯑꯁꯤꯅ ꯀꯨꯆꯨ ꯃꯨꯔꯤꯕꯁꯦ ꯀꯔꯤꯒꯤꯅꯣ?" ꯖꯤꯇꯦꯟꯗꯣ ꯄꯪꯁꯥꯎꯗ ꯁꯥꯎꯏ꯫ ꯊꯥ ꯃꯈꯥꯏꯃꯨꯛ ꯂꯩꯔꯕ ꯃꯇꯨꯡꯗꯁꯨ ꯅꯣꯡꯃꯁꯨ ꯑꯃꯨꯛꯀꯁꯨ ꯖꯤꯇꯦꯟꯅ, "ꯀꯔꯤꯒꯤꯅꯣ ꯑꯉꯥꯡ ꯑꯁꯤꯅ ꯀꯨꯆꯨ ꯃꯨꯔꯤꯕꯁꯦ? ꯅꯪꯁꯨ ꯑꯩꯁꯨ ꯀꯨꯆꯨ ꯃꯨꯗꯦ, ꯏꯃꯥꯁꯨ ꯀꯨꯆꯨ ꯃꯨꯗꯦ, ꯂꯩꯈꯤꯗ꯭ꯔꯕ ꯑꯩꯒꯤ ꯕꯕꯥꯗꯨꯁꯨ ꯀꯨꯆꯨ ꯃꯨꯕ ꯃꯤ ꯅꯠꯇꯦ꯫" ꯃꯗꯨꯗ ꯃꯃꯥ ꯏꯕꯦꯝꯃ ꯂꯟꯗꯣꯅꯤꯅ ꯖꯤꯇꯦꯟꯗ ꯍꯥꯏ, "ꯍꯥꯏ ꯑꯄꯪꯕ, ꯑꯉꯥꯡ ꯈꯨꯗꯤꯡꯃꯛꯁꯦ ꯅꯤꯡꯊꯝꯊꯥꯗꯗꯤ ꯂꯣꯏꯅ ꯀꯨꯆꯨ ꯃꯨꯕꯅꯤ ꯀꯣ꯫" "ꯇꯥꯅꯤꯡꯗꯦ, ꯑꯥꯗ ꯉꯥꯡꯉꯨꯀꯣ꯫ ꯑꯇꯩ ꯂꯥꯏꯔꯤ ꯃꯥꯏꯕꯗꯣ, ꯀꯔꯤꯒꯨꯝꯕ ꯑꯩꯒꯤ ꯏꯃꯤꯠ ꯑꯁꯤꯗ ꯏꯁꯨ ꯑꯃꯇꯪ ꯎꯍꯟꯕ ꯉꯝꯂꯕꯗꯤ ꯆꯥꯛ ꯀꯧꯅꯤ ꯍꯥꯏꯅꯁꯨ ꯍꯥꯏꯗꯣꯛꯂꯝꯂꯕꯅꯤ꯫ ꯑꯗꯨꯅꯅꯦ, ꯍꯧꯖꯤꯛꯇꯤ ꯃꯥꯏꯕꯗꯣ ꯆꯥꯛ ꯀꯧꯗꯕ ꯌꯥꯔꯣꯏ꯫ ꯏꯁꯨ ꯅꯨꯄꯥ ꯑꯃꯁꯨ ꯏꯃꯤꯠꯁꯤꯗ ꯎꯍꯟꯕ ꯐꯪꯂꯕꯅꯤꯅ ꯍꯧꯖꯤꯛꯇꯤ ꯁꯥꯒꯩꯁꯨ ꯃꯨꯠꯂꯔꯣꯏꯗꯅ꯫" ꯃꯃꯥꯒꯤ ꯑꯗꯨꯒꯨꯝꯕ ꯋꯥꯍꯩ ꯑꯗꯨꯗ ꯖꯤꯇꯦꯟꯗꯤ ꯊꯃꯣꯏꯗ ꯗꯨꯡ ꯗꯨꯡ ꯍꯦꯛꯇ ꯄꯥꯜꯂꯤ꯫ ꯃꯊꯪꯒꯤ ꯅꯨꯃꯤꯠꯇ ꯂꯟꯗꯣꯅꯤꯅ ꯄꯥꯎ ꯊꯥꯈꯤꯗꯨꯅ ꯃꯥꯏꯕ ꯑꯗꯣ ꯆꯥꯛ ꯀꯧꯖꯒꯦ, ꯑꯗꯨꯒ ꯃꯍꯥꯛꯀꯤ ꯑꯍꯦꯟꯕ ꯗꯈꯤꯅꯥ ꯈꯔꯁꯨ ꯍꯥꯞꯆꯒꯦ ꯍꯥꯏꯕꯗꯒꯤ ꯃꯊꯪꯒꯤ ꯅꯨꯃꯤꯠꯇ ꯃꯥꯏꯕꯗꯣ ꯂꯥꯛꯂꯦ꯫ ꯖꯤꯇꯦꯟꯗꯤ ꯉꯟꯇꯥꯅ ꯌꯨꯝ ꯑꯗꯨꯗꯒꯤ ꯁꯥꯎꯗꯨꯅ ꯊꯣꯛꯈ꯭ꯔꯦ꯫ ꯃꯥꯏꯕꯗꯣ ꯆꯥꯛ ꯄꯤꯖꯗꯨꯅ ꯉꯥꯏꯍꯥꯛ ꯗꯈꯤꯅꯥ ꯇꯧꯅꯕ ꯁꯦꯝ ꯁꯥꯔꯤꯉꯩꯗꯨꯗ ꯖꯤꯇꯦꯟꯗꯣ ꯌꯨ ꯈꯔ ꯉꯥꯎꯔꯒ ꯌꯨꯝ ꯑꯗꯨꯗ ꯍꯟꯖꯤꯜꯂꯛꯏ꯫ ꯃꯥꯏꯕꯗꯣ ꯎꯕꯗ ꯃꯤꯠ ꯈꯥꯅ ꯌꯦꯡꯂꯛꯏ꯫ ꯃꯄꯨꯛꯅꯤꯡꯗ ꯈꯜꯂꯤ, "ꯑꯦ, ꯃꯥꯏꯕꯁꯤꯗꯤ ꯀꯨꯆꯨ ꯃꯨꯏꯅ꯫ ꯁꯣꯏꯗ꯭ꯔꯦ, ꯁꯣꯏꯗ꯭ꯔꯦ, ꯑꯩꯅ ꯆꯤꯡꯅꯔꯤꯕꯁꯦ ꯁꯣꯏꯗ꯭ꯔꯦ꯫" ꯑꯗꯨꯒ ꯍꯥꯏꯔꯛꯏ, "ꯑꯩ ꯃꯥꯏꯕ, ꯅꯪꯒꯤ ꯅꯨꯄꯤꯒ ꯅꯪꯒꯤ ꯅꯆꯥꯒꯁꯦ ꯄꯨꯖꯈꯣ꯫" "ꯑꯦ, ꯅꯪꯗꯤ ꯀꯅꯥꯅꯣ?" ꯂꯟꯗꯣꯅꯤꯅ ꯃꯆꯥꯅꯨꯄꯥꯅꯤ ꯍꯥꯏꯅ ꯁꯛ ꯇꯥꯛꯂꯝꯃꯤ꯫ ꯑꯗꯨꯒ ꯃꯆꯥꯅꯨꯄꯥ ꯖꯤꯇꯦꯟꯕꯨ ꯏꯃꯨꯡꯗ ꯄꯨꯁꯤꯟꯈꯤꯅꯕ ꯍꯣꯠꯅꯩ꯫ ꯖꯤꯇꯦꯟꯅ ꯌꯥꯗꯦ, ꯃꯃꯥꯕꯨ ꯏꯟꯊꯣꯛꯏ꯫ ꯑꯗꯨꯒ ꯃꯥꯏꯕ ꯑꯗꯨꯗ ꯍꯨꯠꯆꯤꯟꯗꯨꯅ ꯈꯨꯄꯥꯛꯅ ꯊꯥꯔꯨꯏ꯫ "ꯍꯦ, ꯂꯝꯆꯠ ꯅꯥꯏꯗꯕ ꯃꯥꯏꯕ, ꯅꯪꯒꯤ ꯅꯨꯄꯤꯒ ꯅꯆꯥꯅꯨꯄꯥꯒꯁꯦ ꯄꯨꯈꯣ" ꯍꯥꯏꯗꯨꯅ ꯂꯩꯀꯥꯏ ꯇꯥꯅꯅꯕ ꯂꯥꯎꯔꯛꯏ꯫ ꯃꯥꯏꯕ ꯀꯣꯟꯗꯨꯝꯗꯨꯁꯨ ꯈꯪꯁꯥꯎ ꯁꯥꯎꯈꯤꯗꯨꯅ ꯆꯣꯡꯁꯤꯜꯂꯛꯇꯨꯅ ꯖꯤꯇꯦꯟꯒ ꯅꯝꯅꯔꯛꯏ꯫ "ꯅꯪꯒꯨꯝꯕ ꯅꯊꯤꯕꯣꯡ ꯌꯨ ꯈꯔ ꯊꯛꯂꯨꯔꯒ ꯑꯩꯕꯨ ꯕꯗꯅꯥꯝ ꯇꯧꯕ ꯌꯥꯕ꯭ꯔꯥ? ꯑꯩꯁꯦ ꯀꯔꯝꯕ ꯃꯥꯏꯕꯅꯣ ꯍꯥꯏꯕ ꯅꯪ ꯈꯪꯕ꯭ꯔꯥ?" ꯍꯥꯏꯗꯨꯅ ꯅꯝꯅꯔꯛꯏ꯫ ꯂꯩꯀꯥꯏ ꯑꯃꯗꯤ ꯌꯨꯝꯂꯣꯟꯅꯕꯁꯤꯡꯗꯒꯤꯁꯨ ꯃꯌꯥꯝ ꯑꯃ ꯆꯦꯟꯁꯤꯜꯂꯛꯇꯨꯅ ꯈꯠꯅꯕꯗꯣ ꯈꯥꯝꯗꯣꯛꯂꯝꯃꯤ꯫ ꯃꯥꯏꯕ ꯑꯗꯨꯅ ꯃꯍꯥꯛꯀꯤ ꯈꯥꯎꯗꯒꯤ ꯊꯥꯡ ꯃꯆꯥ ꯑꯃ ꯂꯧꯊꯣꯔꯛꯂꯒ ꯀꯣꯏꯌꯦꯡ ꯌꯦꯡꯂꯛꯂꯝꯃꯤ꯫ ꯃꯗꯨꯗ ꯊꯣꯡꯒꯥꯜ ꯃꯌꯥꯗ ꯖꯤꯇꯦꯟꯒꯤ ꯐꯨꯔꯤꯠ ꯈꯣꯡꯒ꯭ꯔꯥꯎ ꯈꯔ ꯐꯧꯕꯗꯣ ꯎꯔꯝꯃꯤ꯫ ꯄꯔꯞ ꯄꯔꯞ ꯊꯣꯔꯛꯂꯒ ꯖꯤꯇꯦꯟꯒꯤ ꯐꯨꯔꯤꯠ ꯑꯗꯣ ꯃꯆꯦꯠ ꯑꯃ ꯊꯥꯡꯅ ꯂꯦꯜꯂꯝꯃꯤ꯫ ꯑꯗꯨꯒ ꯐꯤ ꯑꯗꯣ ꯃꯍꯥꯛꯀꯤ ꯈꯥꯎꯗ ꯍꯥꯞꯆꯤꯜꯂꯒ ꯄꯔꯞ ꯄꯔꯞ ꯆꯠꯈꯤꯒꯦ ꯇꯧꯕꯗ ꯖꯤꯇꯦꯟꯒꯤ ꯃꯃꯥ ꯂꯟꯗꯣꯅꯤꯅ ꯄꯔꯞ ꯄꯔꯞ ꯆꯦꯟꯊꯣꯛꯇꯨꯅ, "ꯑꯣꯖꯥ ꯃꯥꯏꯕ, ꯑꯉꯥꯡ ꯑꯁꯦ, ꯏꯆꯥꯁꯦ ꯑꯄꯪꯕꯅꯤ, ꯍꯤꯗꯥꯛ ꯉꯥꯎꯗꯨꯅ ꯇꯧꯔꯤꯕꯅꯤ꯫ ꯑꯣꯖꯥ ꯃꯥꯏꯕ, ꯅꯅꯥꯎꯃꯛꯅꯤ ꯈꯟꯕꯤꯌꯨꯀꯣ" ꯍꯥꯏꯕꯗꯣ ꯇꯥꯕꯣꯏ ꯇꯥꯗꯕꯣꯏ ꯃꯥꯏꯕꯗꯣ ꯁꯥꯎꯅ ꯐꯤ ꯐꯤ ꯀꯥꯝꯅ ꯃꯌꯨꯝꯗ ꯍꯟꯈ꯭ꯔꯦ꯫ ꯖꯤꯇꯦꯟꯁꯨ ꯅꯤꯁꯥ ꯍꯟꯈ꯭ꯔꯕ ꯃꯇꯨꯡꯗꯗꯤ ꯁꯅꯥꯔꯩꯅ ꯀꯞꯆꯗꯨꯅ ꯊꯣꯛꯈ꯭ꯔꯤꯕ ꯊꯧꯗꯣꯛ ꯑꯗꯨꯒꯤ ꯋꯥꯔꯤ ꯂꯤꯗꯨꯅ, "ꯅꯪꯅ ꯇꯧꯔꯤꯕꯁꯤꯕꯨ ꯀꯔꯤꯅꯣ? ꯑꯩ ꯍꯤꯡꯗꯨꯅ ꯂꯩꯕ ꯄꯥꯝꯗ꯭ꯔꯦ" ꯍꯥꯏꯗꯨꯅ ꯀꯞꯂꯛꯄ ꯃꯇꯝ ꯑꯗꯨꯗ, "ꯑꯩꯅ ꯇꯧꯔꯨꯔꯤꯕꯗꯣ ꯈꯔꯗꯤ ꯍꯦꯟꯈ꯭ꯔ ꯃꯥꯜꯂꯦ" ꯍꯥꯏꯅ ꯄꯨꯛꯅꯤꯡꯗ ꯃꯇꯣꯝꯇ ꯈꯟꯖꯩ꯫ ꯃꯊꯪꯒꯤ ꯅꯨꯃꯤꯠꯇꯅꯤ, ꯌꯥꯝꯅ ꯊꯦꯡꯂꯕ ꯑꯍꯤꯡꯒꯤ ꯃꯇꯝ ꯑꯗꯨꯗ ꯍꯨꯏꯁꯨ ꯀꯟꯅ ꯈꯣꯡꯂꯤ꯫ "ꯏꯃꯥ! ꯏꯃꯥ! ꯊꯣꯡꯁꯦ ꯑꯝꯇ ꯍꯥꯡꯗꯣꯛꯎꯁꯦ! ꯊꯣꯡꯁꯦ ꯑꯝꯇ ꯍꯥꯡꯗꯣꯛꯑꯣ!" ꯂꯟꯗꯣꯅꯤꯗꯣ ꯄꯨꯛ ꯍꯧꯒꯠꯂꯛꯏ꯫ "ꯀꯔꯤꯅꯣ, ꯏꯕꯨꯡꯉꯣ ꯑꯗꯨꯕꯨ ꯍꯧꯖꯤꯛꯐꯥꯎ ꯍꯜꯂꯛꯇ꯭ꯔꯤꯕ꯭ꯔꯥ?" ꯍꯥꯏꯗꯨꯅ ꯁꯅꯥꯔꯩꯒꯤ ꯃꯅꯥꯛꯇ ꯆꯪꯂꯛꯏ꯫ ꯑꯗꯨꯕꯨ ꯁꯅꯥꯔꯩꯒꯤ ꯐꯃꯨꯡ ꯅꯥꯀꯜꯗ ꯊꯥꯔꯤꯕ ꯃꯆꯥꯅꯨꯄꯥꯒꯤ ꯐꯃꯨꯡ ꯑꯗꯨꯗ ꯅꯤꯡꯉꯥꯏꯗꯅ ꯖꯤꯇꯦꯟꯗꯣ ꯇꯨꯝꯂꯤ꯫ ꯂꯟꯗꯣꯅꯤꯗꯣ ꯀꯔꯤꯅꯣꯅꯦ ꯍꯥꯏꯕ ꯋꯥꯈꯜ ꯑꯃꯗꯤ ꯐꯥꯎꯏ, ꯑꯗꯨꯕꯨ ꯋꯥꯈꯜꯅ ꯑꯣꯏꯔ ꯃꯥꯜꯂꯦ ꯈꯟꯗꯨꯅ, "ꯑꯣ, ꯐꯔꯦ, ꯐꯔꯦ, ꯑꯩꯗꯤ ꯏꯕꯨꯡꯉꯣꯗꯣ ꯍꯜꯂꯛꯇ꯭ꯔꯤꯕꯣꯏ ꯅꯤꯡꯂꯨꯔꯦ" ꯍꯥꯏꯔꯝꯂꯒ ꯃꯥꯒꯤ ꯀꯥꯗ ꯑꯃꯨꯛ ꯆꯪꯈ꯭ꯔꯦ꯫ ꯑꯃꯨꯛ ꯇꯨꯝꯊꯅꯕ ꯍꯣꯠꯅꯩ꯫ ꯉꯥꯏꯍꯥꯛ ꯂꯩꯔꯒꯁꯨ, "ꯏꯃꯥ! ꯏꯃꯥ!" ꯍꯥꯏꯅ ꯀꯧꯔꯛꯄ ꯈꯣꯟꯖꯦꯜ ꯑꯗꯣ ꯑꯃꯨꯛꯁꯨ ꯇꯥꯏ꯫ "ꯊꯣꯡ ꯑꯃꯨꯛꯇ ꯍꯥꯡꯗꯣꯛꯑꯣ! ꯊꯣꯡꯁꯦ ꯑꯃꯨꯛꯇ ꯍꯥꯡꯗꯣꯛꯑꯣ!" ꯁꯅꯥꯔꯩꯅ ꯇꯟꯖꯥ ꯑꯗꯨꯗ, "ꯏꯃꯥ! ꯃꯄꯥꯟꯗ ꯃꯤ ꯀꯧꯕꯒꯨꯝ ꯇꯧꯋꯦ꯫ ꯇꯥꯗ꯭ꯔꯣ?" "ꯇꯥꯏ, ꯇꯥꯏ, ꯏꯕꯦꯝꯃ꯫ ꯊꯦꯡꯂꯀꯥꯟꯁꯤꯗ ꯀꯅꯥꯅꯣꯅꯦ ꯍꯧꯖꯤꯛꯄꯣ? ꯃꯤꯔ ꯂꯥꯏꯔꯁꯨ ꯈꯪꯗꯦꯁꯦ, ꯏꯕꯦꯝꯃ, ꯇꯨꯃꯤꯟ ꯂꯩꯌꯨ꯫" ꯑꯌꯨꯛꯇ ꯖꯤꯇꯦꯟꯗꯤ ꯑꯗꯨꯝ ꯊꯣꯛꯈ꯭ꯔꯦ꯫ ꯂꯟꯗꯣꯅꯤ ꯑꯃꯗꯤ ꯁꯅꯥꯔꯩ ꯃꯅꯤ ꯃꯃꯧ ꯋꯥꯔꯤ ꯁꯥꯟꯅꯩ꯫ "ꯉꯔꯥꯡ ꯊꯦꯡꯂꯀꯥꯟꯗ ꯏꯃꯥ ꯊꯣꯡ ꯍꯥꯡꯉꯣ ꯍꯥꯏꯔꯤꯕꯗꯨꯕꯨ ꯀꯅꯥꯅꯣ? ꯑꯗꯨꯀꯥꯟꯗ ꯑꯃꯣꯗꯤ ꯐꯃꯨꯡꯗ ꯇꯨꯝꯗꯨꯅ ꯂꯩꯔꯤ꯫" ꯃꯥꯏꯕ ꯑꯗꯨꯅ ꯁꯥꯎꯅ ꯆꯠꯂꯝꯗꯥꯏ ꯃꯇꯝꯗ ꯊꯥꯡ ꯃꯆꯥ ꯑꯃ ꯂꯧꯊꯣꯔꯛꯇꯨꯅ ꯖꯤꯇꯦꯟꯒꯤ ꯐꯨꯔꯤꯠ ꯃꯆꯦꯠ ꯑꯃ ꯂꯦꯟꯗꯨꯅ ꯄꯨꯈꯤꯕꯗꯣ ꯂꯟꯗꯣꯅꯤꯗꯤ ꯎꯍꯧꯈꯤꯕꯅꯤ꯫ ꯏ ꯅꯧꯔꯤꯕꯤ ꯃꯃꯧ ꯅꯨꯄꯤꯗ ꯋꯥ ꯑꯗꯣ ꯍꯥꯏꯔꯒ ꯍꯦꯟꯅ ꯄꯥꯈꯠꯈꯤꯗ꯭ꯔꯥ ꯍꯥꯏꯗꯨꯅ ꯍꯥꯏꯗꯣꯛꯈꯤꯗꯕꯅꯤ꯫ ꯅꯨꯃꯤꯠ ꯍꯨꯝꯅꯤꯃꯨꯛ ꯂꯩꯔꯕꯒꯤ ꯃꯇꯨꯡꯗ ꯌꯥꯝꯅ ꯊꯦꯡꯂꯕ ꯑꯍꯤꯡꯒꯤ ꯃꯇꯝ ꯑꯗꯨꯗ ꯖꯤꯇꯦꯟꯗꯣ ꯃꯥꯒꯤ ꯐꯃꯨꯡꯗꯒꯤ ꯐꯥꯛ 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 ꯌꯥꯝꯅ ꯀꯟꯅ ꯅꯣꯛꯂꯛꯂꯝꯃꯤ꯫ ꯁꯅꯥꯔꯩꯗꯣ ꯃꯤꯠ ꯈꯪꯁꯤꯡ ꯁꯤꯡꯉꯤ꯫ ꯀꯅꯥꯅꯣ ꯅꯣꯛꯂꯤꯕꯁꯤꯅ ꯇꯥꯔꯛꯄꯗ ꯃꯍꯥꯛꯀꯤ ꯃꯄꯨꯔꯣꯏꯕ ꯖꯤꯇꯦꯟꯅ ꯐꯃꯨꯡꯗ ꯐꯥꯛ ꯐꯥꯛ ꯅꯣꯛꯂꯤꯕ ꯇꯥꯕꯗ ꯑꯀꯤꯕ ꯑꯃ ꯐꯥꯎꯔꯛꯏ꯫ ꯑꯃꯨꯛꯁꯨ ꯇꯨꯃꯤꯟꯅ ꯂꯩꯈꯤ꯫ ꯇꯟꯖꯥꯗꯨꯗ ꯑꯉꯥꯡ ꯑꯗꯨꯁꯨ ꯍꯦꯛ ꯀꯟꯅ ꯀꯞꯈꯠꯂꯛꯏ꯫ ꯁꯅꯥꯔꯩꯅ ꯑꯉꯥꯡꯗꯣ ꯃꯕꯨꯛ ꯏꯟꯗꯨꯅ ꯊꯦꯝꯕ ꯍꯣꯠꯅꯔꯤꯉꯩ ꯖꯤꯇꯦꯟꯗꯣ ꯑꯃꯨꯛꯁꯨ ꯐꯥꯛ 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 ꯌꯥꯝꯅ ꯀꯟꯅ ꯅꯣꯛꯂꯛꯂꯝꯃꯤ꯫ ꯁꯅꯥꯔꯩꯗꯣ ꯇꯞꯅ ꯍꯧꯒꯠꯇꯨꯅ ꯃꯃꯥꯒꯤ ꯃꯅꯥꯛꯇ ꯃꯍꯥꯛꯀꯤ ꯀꯥꯗ ꯂꯥꯛꯇꯨꯅ ꯃꯃꯥꯕꯨ ꯑꯃꯨꯛ ꯍꯧꯗꯣꯛꯏ, ꯑꯗꯨꯒ ꯄꯥꯎ ꯑꯗꯣ ꯇꯝꯃꯤ꯫ ꯃꯃꯥ ꯂꯟꯗꯣꯅꯤꯗꯣ ꯏꯄꯥ ꯄꯥꯈꯠꯅ ꯍꯧꯒꯠꯂꯛꯇꯨꯅ ꯃꯆꯥꯒꯤ ꯃꯅꯥꯛꯇ ꯃꯈꯣꯏꯅꯤ ꯄ꯭ꯔꯞ ꯄ꯭ꯔꯞ ꯂꯥꯛꯃꯤꯟꯅꯩ꯫ ꯐꯃꯨꯡꯗ ꯖꯤꯇꯦꯟꯗꯣ ꯂꯩꯔꯝꯗ꯭ꯔꯦ꯫ "ꯏꯕꯨꯡꯉꯣ! ꯏꯕꯨꯡꯉꯣ! ꯏꯕꯨꯡꯉꯣ ꯖꯤꯇꯦꯟ!" ꯃꯃꯥꯅ ꯀꯧꯏ꯫ ꯁꯅꯥꯔꯩꯅꯁꯨ "ꯇꯥꯃꯣ, ꯇꯥꯃꯣ" ꯀꯧꯔꯛꯏ꯫ ꯃꯄꯥꯟ ꯂꯝꯗ ꯊꯣꯔꯛꯄꯗ ꯊꯣꯡꯖꯥꯎꯗꯣ ꯍꯥꯡꯗꯨꯅ ꯂꯩꯔꯝꯃꯤ꯫ ꯃꯈꯣꯏꯅꯤ ꯌꯥꯝꯅ ꯀꯤꯔꯦ꯫ "ꯏꯕꯨꯡꯉꯣ, ꯏꯕꯨꯡꯉꯣ" ꯍꯥꯏꯅ ꯁꯣꯟꯊꯥꯡꯅꯅ "ꯇꯥꯃꯣ, ꯇꯥꯃꯣ" ꯍꯥꯏꯅ ꯁꯅꯥꯔꯩꯅꯁꯨ ꯀꯧꯔꯛꯏ꯫ ꯃꯈꯣꯏꯒꯤ ꯊꯣꯡꯒꯥꯜ ꯃꯌꯥꯗ ꯍꯧꯔꯤꯕ ꯂꯐꯨ ꯄꯥꯝꯕꯤ ꯑꯗꯨꯒꯤ ꯃꯈꯣꯡꯗ ꯃꯤ ꯑꯅꯤ ꯐꯝꯗꯨꯅ ꯋꯥꯔꯤ ꯁꯥꯟꯅꯕꯒꯨꯝ ꯃꯨꯔꯨꯝ ꯃꯨꯔꯨꯝ ꯉꯥꯡꯅꯔꯤꯕꯗꯣ ꯃꯈꯣꯏꯅꯤꯃꯛꯅ ꯇꯥꯏ꯫ ꯁꯅꯥꯔꯩꯅ ꯀꯞꯅꯤꯡ ꯀꯞꯅꯤꯡ ꯇꯧꯗꯨꯅ, "ꯏꯃꯥ, ꯀꯔꯤꯅꯣ ꯊꯣꯡꯒꯥꯜ ꯃꯌꯥꯁꯤꯗ ꯃꯤ ꯐꯝꯗꯨꯅ ꯋꯥꯔꯤ ꯁꯥꯟꯅꯕꯒꯨꯝ ꯇꯥꯔꯤꯕꯁꯤꯕꯣ? ꯇꯥꯃꯣꯁꯨ ꯃꯥꯜꯂꯤ꯫ ꯑꯃꯨꯛꯇ ꯌꯦꯡꯕꯤꯌꯨ, ꯑꯃꯨꯛꯇ ꯌꯦꯡꯕꯤꯔꯨꯆꯣ꯫" ꯂꯟꯗꯣꯅꯤꯗꯣ, "ꯏꯕꯦꯝꯃ, ꯑꯃꯝ ꯑꯊꯦꯡ ꯑꯍꯤꯡꯅꯤ, ꯐꯠꯇꯦ, ꯃꯩ ꯑꯃꯗꯤ ꯌꯥꯎꯒꯦ" ꯍꯥꯏꯗꯨꯅ ꯏꯃꯨꯡꯗ ꯄꯔꯞ ꯄꯔꯞ ꯆꯦꯟꯁꯤꯟꯈꯤꯗꯨꯅ ꯃꯩꯈꯦꯠ ꯑꯃ ꯂꯧꯊꯣꯛꯎꯔꯦ꯫ ꯑꯗꯨꯒ ꯃꯩꯈꯦꯠ ꯑꯗꯣ ꯈꯦꯠ ꯈꯦꯠꯇꯨꯅ, "ꯏꯕꯨꯡꯉꯣ, ꯏꯕꯨꯡꯉꯣ ꯖꯤꯇꯦꯟ" ꯍꯥꯏꯅ ꯂꯐꯨ ꯃꯈꯣꯡ ꯑꯗꯣꯝꯗ ꯆꯪꯂꯛꯏ꯫ ꯃꯃꯥꯅ ꯀꯧ ꯀꯧꯗꯨꯅ ꯆꯪꯂꯛꯄꯗꯨꯗ ꯖꯤꯇꯦꯟꯗꯣ ꯐꯨꯛ ꯍꯧꯒꯠꯂꯛꯏ꯫ "ꯏꯃꯥ ꯂꯥꯛꯑꯦ! ꯏꯃꯥ ꯂꯥꯛꯑꯦ!" ꯂꯟꯗꯣꯅꯤꯅ, "ꯏꯕꯨꯡꯉꯣ, ꯑꯁꯤꯗ ꯀꯩꯗꯧꯔꯤꯕꯅꯣ ꯅꯪꯕꯣ? ꯂꯥꯛꯑꯣ" ꯍꯥꯏꯗꯨꯅ ꯃꯈꯨꯠ ꯄꯥꯏꯗꯨꯅ ꯆꯤꯡꯁꯤꯜꯂꯛꯏ꯫ "ꯏꯃꯥ, ꯑꯩꯒꯤ ꯊꯋꯥꯏꯒ ꯋꯥꯔꯤ ꯁꯥꯟꯅꯔꯝꯕꯅꯤ꯫ ꯏꯃꯥ ꯂꯥꯛꯄꯗꯒꯤ ꯑꯩꯒꯤ ꯊꯋꯥꯏ ꯑꯅꯤ ꯑꯗꯣ ꯆꯦꯟꯈ꯭ꯔꯦ꯫" ꯃꯃꯥꯒ ꯁꯅꯥꯔꯩꯒꯅ ꯖꯤꯇꯦꯟꯕꯨ ꯈꯨꯗꯥꯡ ꯅꯥꯝ ꯅꯥꯝꯃ ꯄꯥꯏꯗꯨꯅ ꯀꯞꯂ ꯀꯞꯂꯗꯨꯅ ꯏꯃꯨꯡꯗ ꯄꯨꯁꯤꯜꯂꯛꯑꯝꯃꯤ, ꯑꯗꯨꯒ ꯊꯣꯡꯗꯨ ꯆꯦꯠꯅ ꯂꯣꯟꯁꯤꯜꯂꯦ꯫ ꯁꯅꯥꯔꯩꯅ ꯐꯤꯜꯇꯔꯗꯒꯤ ꯏꯁꯤꯡ ꯈꯖꯤꯛꯇꯪ ꯌꯥꯗꯨꯅ ꯃꯄꯨꯔꯣꯏꯕꯗ ꯄꯤ꯫ ꯖꯤꯇꯦꯟꯅ ꯊꯛꯎ ꯌꯥꯗꯦ꯫ ꯂꯟꯗꯣꯅꯤꯅ, "ꯏꯕꯨꯡꯉꯣ, ꯂꯐꯨ ꯃꯈꯣꯡꯗ ꯅꯪꯒ ꯍꯧꯖꯤꯛꯇ ꯋꯥꯔꯤ ꯁꯥꯟꯅꯔꯝꯕꯗꯨꯕꯨ ꯀꯅꯥꯅꯣ? ꯏꯃꯥꯗ ꯁꯦꯡꯅ ꯑꯝꯇ ꯍꯥꯏꯌꯨꯁꯦ꯫" ꯃꯇꯝ ꯑꯗꯨꯃꯛꯇꯗ ꯃꯈꯣꯏꯒꯤ ꯌꯨꯝꯒꯤ ꯃꯅꯤꯡꯂꯝ ꯊꯪꯕ ꯊꯣꯡ ꯑꯗꯨꯗ ꯗꯥꯡ ꯗꯥꯡ ꯊꯤꯜꯂꯛꯏ꯫ ꯑꯗꯨꯒ "ꯖꯤꯇꯦꯟ, ꯖꯤꯇꯦꯟ" ꯀꯧꯔꯛꯄꯗ ꯖꯤꯇꯦꯟꯅ, "ꯍꯥꯎ, ꯑꯩ ꯁꯤ ꯂꯩꯌꯦ, ꯃꯄꯥꯟꯗ ꯊꯣꯔꯛꯑꯣ ꯂꯥꯛꯑꯣ, ꯋꯥꯔꯤ ꯁꯥꯟꯅꯁꯦ, ꯑꯩꯈꯣꯏꯅꯤ ꯈꯛ ꯂꯩꯕꯁꯦ ꯅꯨꯡꯉꯥꯏꯇꯦ, ꯂꯥꯛꯑꯣ꯫" "ꯂꯥꯛꯑꯒꯦ, ꯂꯥꯛꯑꯒꯦ, ꯂꯩꯔꯝꯃꯣ, ꯑꯩ ꯊꯣꯔꯛꯑꯒꯦ꯫" ꯃꯃꯥꯅ, "ꯏꯕꯨꯡꯉꯣ, ꯀꯔꯤꯅꯣ ꯅꯪꯅ ꯉꯥꯡꯂꯤꯕ ꯃꯌꯥꯝ ꯑꯗꯨꯕꯨ? ꯀꯔꯤꯅꯣ? ꯀꯅꯥꯅ ꯀꯧꯕꯅꯣ?" "ꯑꯩꯒꯤ ꯊꯋꯥꯏ ꯑꯅꯤꯅ ꯀꯧꯋꯦ, ꯏꯃꯥ, ꯑꯩꯒꯤ ꯊꯋꯥꯏ ꯑꯅꯤꯅ ꯀꯧꯋꯦ, ꯑꯩ ꯋꯥꯔꯤ ꯁꯥꯟꯅꯔꯨꯒꯦ" ꯍꯥꯏꯅ ꯆꯠꯀꯦ ꯇꯧꯕꯗ ꯁꯅꯥꯔꯩꯅ ꯀꯞꯂꯗꯨꯅ ꯃꯈꯨꯗꯥꯡ ꯑꯗꯣ ꯐꯥꯏ꯫ ꯖꯤꯇꯦꯟꯕꯨ ꯀꯧꯔꯛꯂꯤꯕ ꯈꯣꯟꯖꯦꯜ ꯑꯗꯣ ꯖꯤꯇꯦꯟ ꯃꯊꯟ ꯅꯠꯇꯅ ꯇꯥꯕꯅꯤ꯫ ꯖꯤꯇꯦꯟꯗꯣ ꯃꯃꯥ ꯂꯟꯗꯣꯅꯤ ꯑꯃꯗꯤ ꯃꯍꯥꯛꯀꯤ ꯅꯨꯄꯤ ꯁꯅꯥꯔꯩꯅ ꯅꯝꯗꯨꯅ, ꯐꯥꯗꯨꯅ, ꯁꯦꯟꯅꯗꯨꯅ ꯑꯍꯤꯡ ꯑꯗꯣ ꯁꯨꯡꯇꯨꯝ ꯇꯨꯝꯗꯕ ꯃꯈꯩ ꯅꯣꯡꯉꯥꯟꯈ꯭ꯔꯦ꯫ ꯅꯣꯡꯉꯥꯜꯂꯒ ꯁꯅꯥꯔꯩꯅ ꯀꯞꯂ ꯀꯞꯂꯗꯨꯅ ꯖꯤꯇꯦꯟꯗ ꯋꯥ ꯄꯨꯝꯅꯃꯛ ꯑꯗꯣ ꯍꯥꯏꯕ ꯃꯇꯝꯗ ꯖꯤꯇꯦꯟ ꯀꯔꯤꯃꯠꯇ ꯅꯤꯡꯁꯤꯡꯗꯕꯗꯧꯅ, "ꯑꯩꯕꯨ ꯀꯩꯗꯧꯈ꯭ꯔꯒꯦ? ꯑꯩꯕꯨ ꯀꯔꯤ ꯍꯥꯏꯈ꯭ꯔꯒꯦ?" ꯑꯌꯨꯛ ꯅꯨꯡꯊꯤꯜꯗꯤ ꯃꯍꯥꯛ ꯃꯍꯧꯁꯥꯒꯨꯝ ꯒ꯭ꯌꯥꯟ ꯑꯗꯨꯝ ꯇꯥꯏ꯫ ꯅꯨꯃꯤꯗꯥꯡ ꯑꯣꯏꯔꯛꯀꯅꯤ ꯈꯟꯕꯗ ꯂꯟꯗꯣꯅꯤ ꯑꯃꯗꯤ ꯁꯅꯥꯔꯩꯗꯣ ꯄꯥꯈꯠꯄꯅ ꯂꯣꯏꯔꯦ꯫ ꯂꯟꯗꯣꯅꯤꯅ, "ꯏꯕꯨꯡꯉꯣ, ꯅꯪꯅ ꯅꯨꯃꯤꯠꯇꯨꯗ ꯃꯥꯏꯕ ꯑꯗꯨꯗ ꯃꯤꯌꯥꯝ ꯃꯃꯥꯡꯗ ꯇꯧꯈꯤꯕꯗꯣ ꯈꯔ ꯐꯖꯗꯦ꯫ ꯑꯗꯨꯅ ꯃꯥꯏꯕꯗꯨꯒꯤ ꯃꯅꯥꯛꯇ ꯆꯠꯇꯨꯅ ꯑꯃꯨꯛꯇꯪ ꯂꯥꯜꯂꯦ ꯍꯥꯏꯖꯔꯨꯕꯅ ꯐꯅꯤ꯫ ꯑꯆꯨꯝꯕ ꯃꯥꯏꯕ ꯅꯠꯇꯦ, ꯇꯧꯒꯦꯗ ꯉꯝꯕꯅꯤ, ꯍꯥꯠꯀꯦ ꯉꯝꯕ, ꯍꯤꯡꯍꯟꯒꯦ ꯉꯝꯕ, ꯄꯨꯝꯅꯃꯛ ꯉꯝꯕ ꯃꯥꯏꯕꯅꯤ꯫" "ꯏꯃꯥ, ꯑꯗꯨꯒꯤ ꯋꯥꯗꯨ ꯇꯥꯅꯤꯡꯗꯦꯀꯣ꯫ ꯀꯔꯤꯒꯤ ꯆꯠꯇꯣꯏꯅꯣ? ꯆꯠꯂꯣꯏ!" ꯖꯤꯇꯦꯟ ꯍꯦꯛꯇ ꯁꯥꯎꯗꯨꯅ ꯃꯍꯥꯛꯅ ꯋꯥ ꯍꯦꯛꯇ ꯉꯝꯈꯤ꯫ ꯉꯁꯤꯒꯤ ꯅꯨꯃꯤꯗꯥꯡ ꯑꯁꯤꯗꯤ ꯁꯅꯥꯔꯩꯗꯣ ꯇꯨꯝꯕ ꯁꯨꯡꯌꯥ ꯌꯥꯗꯦ꯫ ꯀꯔꯤꯒꯨꯝꯕ ꯀꯥꯟꯗ ꯑꯍꯤꯡꯗ ꯐꯥꯛ ꯐꯥꯛ ꯅꯣꯛꯂꯒ ꯑꯗꯨꯝ ꯇꯨꯝꯊꯈꯤꯕꯁꯨ ꯌꯥꯎꯏ꯫ ꯑꯗꯨꯝꯅ ꯇꯨꯝꯊꯈ꯭ꯔꯕꯗꯤ ꯁꯅꯥꯔꯩꯁꯨ ꯈꯔ ꯄꯣꯊꯥꯕ ꯌꯥꯏ꯫ ꯅꯠꯇꯗꯨꯅ ꯆꯣꯏꯔꯣꯜ ꯄꯥꯏꯔꯣꯜ ꯄꯪꯉꯥꯡ ꯉꯥꯡꯂꯕꯗꯤ ꯃꯈꯣꯏꯁꯨ ꯇꯨꯝꯕ ꯌꯥꯗꯦ꯫ ꯖꯤꯇꯦꯟꯕꯨ ꯁꯦꯟꯅꯕꯃꯛꯇꯗ ꯅꯣꯡꯉꯥꯟꯈꯤꯕꯁꯨ ꯌꯥꯎꯔꯤꯕꯅꯤ꯫ ꯖꯤꯇꯦꯟꯅ ꯃꯍꯧꯁꯥꯒꯨꯝ ꯈꯪꯅꯣꯛ ꯅꯣꯛꯂꯛꯄꯗꯨꯗ ꯁꯅꯥꯔꯩꯗꯣ ꯃꯤꯠ ꯈꯪꯁꯤꯡ ꯁꯤꯡꯉꯤ꯫ ꯖꯤꯇꯦꯟꯅ "ꯁꯅꯥꯔꯩ, ꯁꯅꯥꯔꯩ" ꯀꯧꯔꯛꯏ꯫ ꯁꯅꯥꯔꯩꯗꯣ ꯇꯨꯝꯕ ꯁꯥꯗꯨꯅ ꯇꯨꯃꯤꯟꯅ ꯉꯥꯏꯍꯥꯛ ꯂꯩ꯫ ꯃꯑꯣꯡ ꯑꯗꯨ ꯌꯦꯡꯉꯤ꯫ ꯆꯥꯛꯁꯪꯂꯣꯝꯗ ꯆꯪꯈꯤ꯫ ꯃꯈꯨꯠꯇ ꯊꯥꯡ ꯁꯣꯔꯤ ꯑꯃ ꯄꯥꯏꯔꯛꯏ꯫ ꯁꯅꯥꯔꯩꯗꯣ ꯀꯤꯕꯅ ꯃꯁꯥꯗꯣ ꯊꯛ ꯊꯛ ꯅꯤꯛꯏ꯫ ꯇꯨꯃꯤꯟꯅ ꯆꯠꯈ꯭ꯔꯦ꯫ ꯁꯅꯥꯔꯩꯗꯨꯁꯨ ꯇꯨꯃꯤꯟꯅ ꯐꯨꯛ ꯂꯥꯎꯅ ꯍꯧꯒꯠꯂꯛꯏ꯫ ꯑꯗꯨꯒ ꯇꯨꯡ ꯏꯟꯅꯔꯛꯏ꯫ ꯖꯤꯇꯦꯟꯗꯣ ꯊꯥꯡ ꯑꯗꯨ ꯄꯥꯏꯗꯨꯅ ꯃꯃꯥꯒꯤ ꯀꯥꯗ ꯆꯪꯂꯛꯏ꯫ ꯁꯅꯥꯔꯩꯅ ꯇꯨꯡꯗꯒꯤ ꯇꯞꯅ ꯏꯟꯅꯔꯛꯄꯗ ꯖꯤꯇꯦꯟꯅ ꯇꯞꯅ ꯆꯪꯂꯛꯇꯨꯅ ꯊꯥꯡ ꯑꯗꯨꯅ ꯇꯨꯝꯂꯤꯕꯤ ꯃꯃꯥꯗ ꯊꯤꯟꯒꯦ ꯍꯣꯠꯅꯔꯛꯄꯗ ꯁꯅꯥꯔꯩꯅ ꯂꯥꯎꯗꯨꯅ ꯖꯤꯇꯦꯟꯒꯤ ꯃꯈꯨꯗꯥꯡ ꯑꯗꯣ ꯃꯍꯥꯛꯀꯤ ꯃꯈꯨꯠ ꯑꯅꯤ ꯆꯪꯗꯨꯅ ꯐꯥꯏ꯫ ꯃꯃꯥꯗꯨꯁꯨ ꯃꯤꯀꯞ ꯊꯣꯔꯛꯏ꯫ ꯑꯗꯨꯗꯒꯤ ꯃꯃꯥꯗꯨꯁꯨ ꯌꯥꯎꯁꯤꯜꯂꯛꯇꯨꯅ ꯃꯆꯥꯅꯨꯄꯥꯒꯤ ꯃꯈꯨꯠꯇꯒꯤ ꯊꯥꯡ ꯑꯗꯣ ꯃꯈꯣꯏ ꯑꯅꯤ ꯆꯪꯗꯨꯅ ꯃꯨꯜꯂꯦ꯫ ꯊꯥꯡ ꯑꯗꯣ ꯃꯨꯟꯅꯅꯕ ꯍꯣꯠꯅꯕꯗ ꯁꯅꯥꯔꯩꯁꯨ ꯃꯈꯨꯠꯇ ꯊꯤꯅ ꯁꯣꯛꯂꯦ, ꯑꯗꯨꯒ ꯃꯃꯥ ꯂꯟꯗꯣꯅꯤꯁꯨ ꯈꯔ ꯁꯣꯛꯏ꯫ ꯃꯇꯝ ꯑꯗꯨꯗ ꯃꯄꯥꯟꯗꯒꯤ, "ꯖꯤꯇꯦꯟ, ꯍꯥꯠꯄ ꯌꯥꯗ꯭ꯔꯣ? ꯅꯪ ꯅꯨꯄꯥ ꯊꯣꯛꯇꯦꯗ, ꯍꯥꯠꯄ ꯌꯥꯗ꯭ꯔꯣ? ꯍꯥꯠꯂꯨꯅꯦ!" ꯂꯥꯎꯔꯛꯄꯒꯤ ꯈꯣꯟꯖꯦꯜ ꯑꯃ ꯂꯟꯗꯣꯅꯤꯒ ꯃꯃꯧ ꯁꯅꯥꯔꯩꯒꯅ ꯇꯥꯏ꯫ ꯇꯥꯟꯖꯥꯗꯨꯗ ꯂꯟꯗꯣꯅꯤꯅ ꯄꯔꯞ ꯄꯔꯞ ꯃꯈꯣꯏꯒꯤ ꯄꯣꯠꯆꯩ ꯊꯝꯅꯅꯕ ꯀꯥ ꯑꯗꯨꯗꯒꯤ ꯐꯤ ꯐꯧꯅꯅꯕ ꯍꯥꯏꯗꯨꯅ ꯊꯝꯕ ꯊꯧꯔꯤ ꯑꯁꯥꯡꯕꯗꯣ ꯄꯨꯊꯣꯔꯛꯇꯨꯅ ꯃꯆꯥꯅꯨꯄꯥ ꯖꯤꯇꯦꯟꯕꯨ ꯈꯨꯠꯀꯥꯗꯣ ꯂꯣꯏꯅ ꯄꯨꯟꯁꯤꯜꯂꯝꯃꯤ꯫ ꯁꯅꯥꯔꯩ ꯃꯈꯣꯏꯅꯤ ꯆꯪꯗꯨꯅ ꯀꯥꯡꯊꯣꯜ ꯑꯗꯨꯗ ꯄꯨꯟꯗꯨꯅ ꯊꯝꯃꯤ꯫ ꯑꯍꯤꯡ ꯑꯗꯣ ꯀꯞꯇꯨꯅ ꯁꯨꯡꯇꯨꯝ ꯇꯨꯝꯗꯅ ꯅꯣꯡꯉꯥꯟꯈ꯭ꯔꯦ꯫ ꯅꯣꯡꯉꯥꯟꯕꯒ ꯃꯅꯤ ꯃꯃꯧ ꯇꯥꯟꯅꯔꯦ꯫ ꯅꯣꯡꯉꯥꯟꯈ꯭ꯔꯕꯗꯤ ꯖꯤꯇꯦꯟꯁꯨ ꯃꯍꯧꯁꯥꯒꯨꯝ ꯍꯦꯛꯇ ꯒ꯭ꯌꯥꯟ ꯂꯥꯛꯏ꯫ ꯁꯅꯥꯔꯩꯒꯤ ꯈꯨꯠꯇ ꯁꯣꯛꯂꯤꯕ ꯑꯃꯗꯤ ꯃꯃꯥꯗ ꯁꯣꯛꯂꯤꯕꯗꯣ ꯎꯔꯒ ꯖꯤꯇꯦꯟꯁꯨ ꯅꯨꯡꯉꯥꯏꯇꯦ꯫ ꯊꯣꯛꯂꯤꯕꯁꯤꯕꯨ ꯀꯔꯤꯅꯣ ꯍꯥꯏꯕꯒꯤ ꯃꯑꯣꯡꯗ ꯋꯥꯈꯜ ꯈꯜꯂꯗꯨꯅ ꯃꯥꯏꯕ ꯑꯗꯨꯒꯤ ꯃꯅꯥꯛꯇ ꯆꯠꯇꯨꯅ ꯂꯥꯜꯂꯦ ꯍꯥꯏꯖꯔꯨꯕꯅ ꯐꯒꯗꯧꯔꯤꯕ꯭ꯔꯥ ꯈꯟꯅ ꯈꯟꯅ ꯊꯣꯛꯈ꯭ꯔꯦ꯫ ꯇꯥꯟꯖꯥ ꯑꯗꯨꯗ ꯂꯟꯗꯣꯅꯤꯅ "ꯃꯍꯥꯛ ꯉꯥꯏꯕ ꯌꯥꯕ ꯅꯠꯇꯦ, ꯂꯥꯎ" ꯍꯥꯏꯗꯨꯅ ꯁꯅꯥꯔꯩ ꯄꯨꯗꯨꯅ ꯃꯥꯏꯕ ꯑꯗꯨꯒꯤ ꯃꯅꯥꯛꯇ ꯂꯥꯛꯂꯝꯃꯤ꯫ ꯃꯥꯏꯕ ꯑꯗꯨꯅ ꯃꯈꯣꯏꯅꯤꯕꯨ ꯎꯕꯗ ꯌꯥꯝꯅ ꯁꯥꯎꯔꯝꯃꯤ꯫ ꯂꯟꯗꯣꯅꯤꯅ ꯌꯨꯝ ꯑꯗꯨꯗ ꯇꯧꯔꯤꯕ ꯃꯇꯧ ꯑꯗꯣ ꯀꯞꯂ ꯀꯞꯂꯗꯨꯅ ꯃꯥꯏꯕ ꯑꯗꯨꯗ ꯋꯥꯔꯤ ꯂꯤꯔꯝꯃꯤ꯫ ꯄꯨꯝꯅꯃꯛ ꯑꯁꯦ ꯑꯣꯖꯥ ꯃꯥꯏꯕꯅ ꯑꯃꯨꯛꯇꯪ ꯐꯅꯕ ꯁꯤꯟꯕꯤꯌꯨ ꯍꯥꯏꯗꯨꯅ ꯍꯥꯏꯖꯔꯛꯂꯝꯃꯤ꯫ ꯑꯗꯨꯕꯨ ꯃꯥꯏꯕ ꯑꯗꯨꯅ, "ꯅꯆꯥꯅꯨꯄꯥꯗꯣ ꯃꯉꯛ ꯀꯟꯃꯜꯂꯤ, ꯍꯧꯖꯤꯛ ꯐꯥꯎꯕꯗ ꯑꯩꯒꯤ ꯏꯅꯥꯛꯇ ꯂꯥꯛꯇ꯭ꯔꯤꯕꯁꯦ ꯈꯪꯗ꯭ꯔꯣ? ꯃꯥ ꯄꯔꯥ ꯈꯔ ꯇꯝꯕꯤꯈꯤꯅꯤ꯫ ꯃꯥꯒꯤ ꯊꯋꯥꯏ ꯃꯉꯥ, ꯃꯤꯒ ꯊꯥꯅ ꯇꯔꯨꯛ, ꯇꯔꯨꯛ ꯑꯗꯨꯒꯤ ꯃꯅꯨꯡꯗ ꯊꯋꯥꯏ ꯑꯅꯤ ꯑꯩꯅ ꯑꯍꯤꯡꯗ ꯀꯧꯊꯣꯛꯇꯨꯅ ꯃꯍꯥꯛꯄꯨ ꯁꯥꯟꯅꯍꯜꯂꯤꯕꯅꯤ꯫ ꯀꯔꯤꯒꯨꯝꯕ ꯑꯩꯅ ꯐꯠꯇꯕ ꯃꯥꯏꯕ ꯑꯣꯏꯔꯕꯗꯤ ꯊꯋꯥꯏ ꯃꯉꯥꯃꯛ ꯑꯗꯣ ꯄꯨꯟꯅ ꯍꯦꯛ ꯁꯠꯄꯗ ꯃꯍꯥꯛ ꯂꯣꯡꯅ ꯍꯥꯏꯊꯗꯨꯅ ꯁꯤꯒꯗꯧꯔꯤꯕꯅꯤ꯫ ꯑꯩꯒꯤ ꯏꯅꯥꯛꯇ ꯃꯥꯅ ꯑꯩꯕꯨ ꯃꯤꯌꯥꯝ ꯃꯃꯥꯡꯗ ꯏꯀꯥꯏꯕ ꯄꯤꯈꯤꯕꯗꯣ, ꯃꯗꯣ ꯑꯃꯨꯛꯇꯪ ꯂꯥꯜꯂꯦ ꯍꯥꯏꯖꯍꯟꯒꯦ ꯍꯥꯏꯗꯨꯅ ꯊꯋꯥꯏ ꯑꯅꯤ ꯀꯧꯊꯣꯛꯇꯨꯅ ꯑꯍꯤꯡ ꯑꯍꯤꯡ ꯁꯥꯟꯅꯍꯜꯂꯤꯕꯅꯤ꯫ ꯑꯩꯒꯤ ꯏꯅꯥꯛꯇ ꯅꯆꯥꯗꯣ ꯄꯨꯗꯨꯅ ꯂꯥꯛꯎ, ꯑꯗꯨꯒ ꯂꯥꯜꯂꯦ ꯍꯥꯏꯖꯍꯜꯂꯨ ꯂꯥꯎ, ꯑꯗꯨ ꯅꯠꯇ꯭ꯔꯕꯗꯤ ꯁꯨꯡꯌꯥ ꯌꯥꯔꯣꯏ꯫" ꯂꯟꯗꯣꯅꯤ ꯑꯃꯗꯤ ꯁꯅꯥꯔꯩꯗꯣ ꯃꯃꯤꯠꯇꯒꯤ ꯃꯄꯤ ꯑꯗꯣ ꯇꯩꯊꯣꯛ ꯇꯩꯊꯣꯛꯅ ꯌꯨꯝꯂꯣꯝꯗ ꯍꯜꯂꯒꯦ ꯍꯥꯏꯗꯨꯅ ꯃꯃꯥꯏ ꯂꯩꯊꯣꯔꯛꯄꯗ ꯊꯣꯡꯒꯥꯜꯂꯣꯝꯗꯒꯤ ꯖꯤꯇꯦꯟꯗꯣ ꯄꯔꯞ ꯄꯔꯞ ꯆꯪꯂꯛꯂꯝꯃꯤ꯫ ꯑꯗꯨꯒ ꯃꯥꯏꯕ ꯑꯗꯨꯒꯤ ꯃꯈꯣꯡꯗ ꯁꯥꯡꯅ ꯇꯨꯔꯗꯨꯅ, "ꯑꯣꯖꯥ ꯃꯥꯏꯕ, ꯑꯩ ꯂꯥꯟꯖꯈ꯭ꯔꯦ꯫ ꯑꯩꯅ ꯑꯣꯖꯥ ꯃꯥꯏꯕꯗ ꯂꯥꯟꯅ ꯐꯠꯇꯅ ꯈꯜꯂꯨꯔꯦ꯫ ꯏꯆꯥꯁꯤꯁꯨ ꯑꯩꯅ ꯆꯤꯡꯅꯃꯟꯕꯗꯒꯤ ꯃꯃꯥ ꯈꯪꯍꯟꯗꯅ ꯏ ꯇꯦꯁ ꯇꯧꯗꯨꯅ ꯑꯩꯒꯤ ꯏꯒ ꯆꯥꯟꯅꯕ꯭ꯔꯥ ꯍꯥꯏꯅꯁꯨ ꯌꯦꯡꯉꯨꯔꯕꯅꯤ꯫ ꯄꯨꯝꯅꯃꯛ ꯑꯩꯅ ꯂꯥꯟꯕ ꯑꯣꯏꯔꯝꯃꯦ ꯑꯣꯖꯥ ꯃꯥꯏꯕ, ꯑꯩꯕꯨ ꯑꯃꯨꯛꯇꯪ ꯉꯥꯛꯄꯤꯌꯨ꯫" ꯑꯁꯨꯝꯅ ꯖꯤꯇꯦꯟꯅ ꯈꯪꯍꯧꯗꯅ ꯃꯥꯏꯕ ꯑꯗꯨꯒꯤ ꯃꯈꯣꯡ ꯄꯥꯏꯗꯨꯅ ꯍꯥꯏꯖꯔꯛꯄ ꯑꯗꯨꯗꯗꯤ ꯃꯥꯏꯕ ꯑꯗꯨꯅ, "ꯐꯔꯦ, ꯐꯔꯦ, ꯅꯪꯅ ꯑꯗꯨꯝꯅ ꯅꯁꯥꯅ ꯅꯪꯒꯤ ꯑꯔꯥꯟꯕꯗꯣ ꯈꯪꯖꯔꯕꯅꯤꯅ ꯍꯧꯖꯤꯛꯇꯤ ꯗꯣꯁ ꯀꯔꯤꯃꯠꯇ ꯂꯩꯇ꯭ꯔꯦ꯫ ꯅꯈꯣꯏ ꯍꯟꯈ꯭ꯔꯣ꯫ ꯑꯍꯤꯡ ꯑꯍꯤꯡ ꯑꯩꯅ ꯀꯧꯊꯣꯛꯇꯨꯅ ꯐꯥꯖꯤꯜꯂꯝꯕ ꯅꯪꯒꯤ ꯊꯋꯥꯏ ꯑꯅꯤ ꯑꯗꯨꯁꯨ ꯑꯩꯅ ꯀꯧꯁꯤꯟꯕꯤꯔꯒꯦ꯫" ꯑꯁꯨꯝꯅ ꯃꯍꯥꯛꯀꯤ ꯊꯋꯥꯏ ꯑꯅꯤ ꯑꯗꯣ ꯖꯤꯇꯦꯟꯒꯤ ꯍꯛꯆꯥꯡꯗ ꯀꯧꯁꯤꯟꯕꯤꯔꯝꯃꯤ꯫ ꯃꯗꯨꯗꯒꯤ ꯃꯈꯣꯏ ꯍꯔꯥꯎꯅ ꯌꯨꯝꯗ ꯍꯜꯂꯛꯂꯦ꯫ ꯃꯈꯣꯏ ꯅꯨꯡꯉꯥꯏꯅ ꯃꯍꯧꯁꯥꯒꯨꯝ ꯑꯃꯨꯛ ꯄꯥꯜꯂꯦ꯫ ꯃꯥꯏꯕ ꯑꯗꯨꯒꯤ ꯋꯥꯔꯤꯕꯨ ꯖꯤꯇꯦꯟꯅ ꯃꯤꯄꯨꯝ ꯈꯨꯗꯤꯡꯃꯛꯇ ꯋꯥꯔꯤ ꯑꯗꯣ ꯂꯤꯗꯨꯅ ꯂꯝꯗꯝ ꯑꯗꯨꯗ ꯑꯐꯥꯎꯕ ꯑꯃꯥꯏꯕ ꯑꯃ ꯑꯣꯏꯅ ꯃꯤꯌꯥꯝꯅ ꯁꯛꯈꯪꯅꯈꯤ꯫